ꯁꯤ ꯄꯥꯊꯣꯛꯄ꯭ꯔꯣ? ꯐꯣꯟꯗ ꯅꯝꯗꯣꯏ ꯅꯠꯇ꯭ꯔꯣ? ꯅꯝꯗꯣꯏꯅꯦ, ꯎꯠꯇꯣꯏꯅꯦ ꯁꯤꯁꯨ ꯂꯣꯏꯅ꯫ ꯃꯌꯥꯝꯗ ꯀꯩꯅꯣꯝꯇ ꯁꯦꯡꯗꯣꯛꯆꯒꯦ꯫ ꯔꯣꯃꯥꯔꯤꯑꯣꯅ ꯍꯧꯖꯤꯛ ꯍꯧꯖꯤꯛ ꯁꯦꯡꯗꯣꯔꯛꯄꯒꯤ ꯚꯤꯗꯤꯑꯣ ꯑꯃ, ꯑꯅꯧꯕ ꯑꯃ ꯌꯨꯇ꯭ꯌꯨꯕꯇ ꯊꯥꯒꯠꯂꯛꯄꯗꯣ, ꯑꯗꯨꯗꯣ ꯃꯥꯅ ꯍꯥꯏꯔꯤꯕ ꯋꯥꯍꯩꯁꯤꯡꯗꯣ ꯑꯔꯥꯟꯕ ꯈꯔ ꯌꯥꯎꯋꯦ꯫ ꯑꯩ ꯈꯔ ꯆꯨꯝꯊꯣꯔꯛꯀꯦꯅ ꯂꯥꯏꯚꯁꯦ ꯊꯥꯖꯔꯛꯄꯅꯦ꯫ ꯀꯩꯅꯣ, ꯑꯍꯥꯟꯕꯗ ꯃꯥꯅ ꯑꯩꯁꯦ ꯆꯦꯜꯂꯨꯔꯦ ꯈꯪꯕꯗꯒꯤ ꯀꯜꯄꯅꯥꯒ ꯈꯪꯅꯔꯒ ꯆꯦꯟꯕꯅꯤ, ꯑꯩ ꯆꯦꯜꯂꯨꯔꯦ ꯈꯪꯕꯗꯒꯤ ꯃꯥ ꯀꯜꯄꯅꯥ ꯀꯣꯏꯔꯒ ꯆꯦꯟꯕꯅꯤ ꯍꯥꯏꯕꯗꯣ ꯑꯔꯥꯟꯕ ꯑꯣꯏꯒꯅꯤ꯫ ꯑꯍꯥꯟꯕ ꯏꯕꯥꯅꯤ ꯃꯥꯡꯉꯨꯕ ꯃꯇꯝꯗ, ꯁꯦꯅꯥꯄꯇꯤꯗ ꯃꯥꯡꯉꯨꯕ ꯃꯇꯝꯗ, ꯄꯨꯂꯤꯁꯅ ꯑꯩꯈꯣꯏꯁꯦ ꯍꯞꯇꯥ ꯑꯃꯃꯨꯛ ꯍꯦꯟꯅ ꯃꯥꯡꯉꯨꯕꯗꯣ, ꯑꯗꯨꯒꯤ ꯃꯅꯨꯡꯗꯨꯗ ꯑꯩꯒꯤ ꯍꯤꯁꯇ꯭ꯔꯤꯁꯦ ꯃꯣꯏ ꯐꯦꯃꯤꯂꯤꯅ ꯇꯧꯔꯒ ꯂꯣꯏꯅ ꯊꯤꯒꯠꯂꯕ ꯃꯇꯨꯡꯗ ꯑꯩꯁꯦ ꯆꯦꯜꯂꯨꯔꯦ ꯈꯣꯠꯂꯨꯔꯦꯁꯦ ꯈꯪꯕꯗꯒꯤ ꯄꯨꯂꯤꯁꯇ ꯐꯥꯔꯒ ꯄꯨꯔꯛꯄ ꯃꯇꯝꯗ ꯏꯕꯥꯅꯤꯃꯛ ꯋꯥꯍꯪ ꯄꯥꯎꯍꯪ ꯍꯪꯕꯗ ꯑꯩꯅꯁꯨ ꯑꯁꯦꯡꯕꯗꯣ ꯍꯥꯏꯌꯦ, ꯑꯩ ꯆꯦꯜꯂꯨꯔꯦ ꯈꯣꯠꯂꯨꯔꯦ꯫ ꯅꯍꯥꯟ ꯑꯩꯅ ꯀ꯭ꯂꯥꯁ 10 ꯇꯝꯕ ꯃꯇꯝꯗ ꯑꯩꯒꯤ ꯏꯟꯁꯤꯗꯦꯟ ꯑꯃꯈꯛ ꯑꯉꯥꯡ ꯑꯣꯏꯅ ꯐꯥꯗꯣꯛꯅꯈꯤꯕꯅꯤ ꯑꯩ ꯑꯗꯨ ꯃꯇꯝꯗ꯫ ꯑꯗꯨꯒ ꯔꯣꯃꯥꯔꯤꯑꯣꯁꯨ ꯈꯪꯉꯦ ꯑꯩ ꯆꯦꯜꯂꯦ ꯈꯣꯠꯂꯦꯁꯦ ꯑꯗꯨꯒꯤ ꯃꯇꯝꯗ ꯉꯟꯅ ꯈꯪꯈꯤꯕꯅꯤ, ꯑꯍꯥꯟꯕ ꯏꯕꯥꯅꯤ ꯊꯧꯗꯣꯛ ꯊꯣꯛꯄ ꯃꯇꯝꯗ꯫ ꯑꯗꯨꯒ ꯀꯃꯥꯏꯅ ꯇꯧꯒꯦꯗ, ꯔꯣꯃꯥꯔꯤꯑꯣꯁꯨ ꯈꯪꯉꯦ, ꯑꯩꯁꯨ ꯈꯪꯉꯦ꯫ ꯑꯗꯨꯒ ꯃꯣꯏꯅ ꯑꯗꯨ ꯈꯪꯉ ꯃꯇꯨꯡꯗꯅꯦ ꯏꯕꯥꯅꯤꯁꯦ ꯌꯥꯅꯔꯒ ꯑꯃꯨꯛꯀ ꯄꯥꯎ ꯐꯥꯎꯅꯔꯒ ꯇꯧꯔꯤ꯫ ꯑꯗꯨꯒꯤ ꯃꯇꯨꯡꯗ ꯑꯃꯨꯛ ꯏꯕꯥꯅꯤꯁꯦ ꯃꯥꯅ ꯆꯦꯜꯂꯁꯦ ꯈꯣꯠꯂꯁꯦ ꯍꯥꯏꯔꯛꯑꯦ꯫ ꯑꯗꯨꯒ ꯃꯥꯅ ꯑꯩ ꯂꯧꯕ ꯂꯥꯛꯄꯗ ꯂꯩꯀꯥꯏ ꯃꯤꯅ ꯊꯦꯡꯅꯕꯗꯒꯤ, ꯀ꯭ꯂꯕꯀꯤ ꯃꯤꯅ ꯊꯦꯡꯅꯕꯗꯒꯤ ꯀ꯭ꯂꯕꯀꯤ ꯃꯤꯅ ꯐꯥꯈꯤꯕꯅꯦ ꯏꯕꯥꯅꯤꯁꯦ꯫ ꯐꯥꯕꯗꯒꯤ ꯏꯕꯥꯅꯤꯁꯦ ꯌꯨꯝꯗ ꯄꯥꯎ ꯄꯤꯔꯒ, ꯃꯣꯏ ꯃꯌꯨꯝꯗ ꯄꯥꯎ ꯄꯤꯔꯒ ꯑꯩꯕꯨ ꯃꯣꯏ ꯃꯌꯨꯝꯗ ꯄꯨꯈꯤ꯫ ꯄꯨꯔꯒ ꯑꯩꯕꯨ ꯑꯃꯨꯛ ꯅꯣꯡꯉꯥꯟꯕꯒ ꯑꯃꯨꯛ ꯊꯤꯜꯂꯦ ꯌꯨꯝꯗ꯫ ꯑꯃꯨꯛ ꯊꯤꯜꯂꯀꯥꯟꯁꯤꯗ ꯀꯃꯥꯏꯅ ꯇꯧꯒꯦꯗ, ꯑꯗꯨꯒꯤ ꯃꯇꯨꯡꯗꯅꯦꯕ ꯏꯕꯥꯅꯤꯁꯦ ꯂꯣꯏ ꯈꯪꯅꯔ ꯃꯇꯨꯡꯗꯅꯤꯀꯣ, ꯂꯣꯏ ꯈꯪꯅꯔ ꯃꯇꯨꯡꯗꯅꯦ ꯏꯕꯥꯅꯤꯅ ꯋꯥꯔꯣꯏꯄꯣꯠ ꯄꯨꯔꯤꯁꯦ꯫ ꯑꯗꯩ ꯑꯍꯜ ꯂꯃꯟ ꯂꯣꯏ ꯋꯥꯔꯤ ꯁꯥꯟꯅꯔ ꯃꯇꯨꯡꯗ 12 ꯂꯣꯏꯔꯒ ꯍꯣꯡꯒꯅꯤ ꯈꯣꯠꯀꯅꯤ ꯍꯥꯏꯅꯔꯒ ꯑꯗꯨꯃꯥꯏꯅ ꯊꯝꯃꯒ, ꯑꯗꯨ ꯑꯣꯏꯇꯥꯔꯒꯗꯤ ꯋꯥꯔꯣꯏꯄꯣꯠ ꯄꯨꯔꯒ ꯊꯝꯁꯤ, ꯃꯥꯁꯨ ꯅꯨꯄꯤ ꯑꯇꯣꯞꯄ ꯌꯦꯡꯗꯅꯕ, ꯑꯩꯁꯨ ꯅꯨꯄꯥ ꯑꯇꯣꯞꯄꯗ ꯀꯥꯇꯨ ꯀꯥꯔꯟ ꯇꯧꯗꯅꯕ, ꯑꯗꯨꯃꯥꯏꯅ ꯇꯧꯔꯒ ꯍꯥꯏꯅꯔꯒ ꯋꯥꯔꯣꯏꯄꯣꯠꯁꯦ ꯄꯨꯈꯤꯕꯅꯦꯕ ꯏꯕꯥꯅꯤꯅ꯫ ꯃꯥꯅ ꯀꯩꯗꯧꯕꯩꯅꯣ ꯁꯦꯅꯥꯄꯇꯤꯗ ꯏꯕꯥꯅꯤ ꯆꯦꯜꯂꯦ, ꯑꯗꯨꯒ ꯀꯩꯗꯧꯕꯩ ꯔꯦꯞ ꯀꯦꯁ ꯄꯥꯟꯕꯤꯗꯣꯏꯅꯣ? ꯏꯕꯥꯅꯤ ꯌꯥꯅꯔꯒ ꯆꯦꯟꯕꯅꯤ꯫ ꯃꯃꯥ ꯃꯄꯥꯅ ꯇꯧꯔꯒ ꯁꯤꯟꯕ ꯊꯧꯔꯥꯡ ꯉꯥꯛꯇꯅꯦꯕ ꯁꯤꯁꯤꯡꯁꯦ꯫ ꯑꯗꯨꯒ ꯀ꯭ꯂꯕꯀꯤ ꯆꯦ ꯆꯥꯡꯁꯨ ꯍꯧꯖꯤꯛ ꯑꯩ ꯅꯥꯛꯇ ꯂꯣꯏ ꯂꯩꯔꯤ, ꯑꯗꯣ ꯃꯌꯥꯝꯗ ꯎꯠꯆꯔꯛꯀꯦ꯫ ꯑꯁꯤꯁꯦ ꯈꯥꯊꯣꯡ ꯌꯨꯠ ꯀ꯭ꯂꯕꯇ ꯏꯈꯤꯕ ꯆꯦꯅꯦ꯫ ꯏꯕꯥꯅꯤ ꯆꯦꯟꯕ ꯃꯇꯝꯗ ꯁꯤꯒꯤ ꯆꯦꯁꯦ ꯏꯅꯔꯀꯥꯟꯗ ꯁꯣꯏ ꯁꯥꯡ ꯂꯧꯅꯔ ꯃꯇꯨꯡꯗ ꯁꯨꯃꯥꯏꯅ ꯇꯧꯈꯤꯕꯅꯦ ꯏꯕꯥꯅꯤꯅ꯫ ꯃꯥ ꯃꯁꯥꯅ ꯍꯥꯏꯔꯤꯁꯦ ꯁꯤꯗ ꯂꯣꯏꯅ ꯏꯕꯥꯅꯤ ꯌꯥꯅꯔꯒ ꯏꯔꯒ ꯇꯧꯈꯤꯕ ꯄꯣꯠꯅꯦ꯫ ꯃꯥ ꯃꯁꯥꯅ ꯍꯧꯖꯤꯛꯇ ꯑꯩ ꯆꯦꯜꯂꯨꯔꯦ ꯍꯥꯏꯕ ꯈꯪꯉꯀꯥꯟꯗ ꯀꯜꯄꯅꯥ ꯆꯦꯟꯕꯅꯤ, ꯑꯗꯨꯗꯤ ꯑꯔꯥꯟꯕ ꯑꯣꯏꯒꯅꯤ꯫ ꯀꯩꯗꯧꯕꯒꯤ ꯃꯥꯅ ꯑꯩ ꯈꯪ ꯈꯪꯅ ꯑꯗꯨ ꯃꯇꯝꯗ ꯄꯥꯝꯗ꯭ꯔꯒꯗꯤ ꯃꯣꯏ ꯏꯃꯨꯡ ꯃꯅꯨꯡꯅ ꯑꯩ ꯄꯥꯝꯗ ꯇꯥꯔꯒꯗꯤ ꯀꯩꯗꯧꯕꯒꯤ ꯋꯥꯔꯣꯏꯄꯣꯠ ꯄꯨꯕꯤꯔꯝꯃꯤꯅꯣ? ꯀꯩꯗꯧꯕꯒꯤ ꯆꯍꯤ 2-3 ꯀꯣꯏꯔꯝꯃꯤꯅꯣ? ꯄꯥꯝꯗ ꯇꯥꯔꯒꯗꯤ ꯃꯇꯝꯗꯨꯗ ꯑꯗꯨꯝ ꯇꯣꯛꯅꯈꯤꯕ ꯌꯥꯏ꯫ ꯃꯣꯏ ꯏꯃꯨꯡꯅ ꯆꯦꯟꯐꯝ ꯂꯩꯇꯕꯗꯒꯤ ꯋꯥꯔꯤꯁꯦ ꯁꯦꯝꯗꯣꯛ ꯁꯥꯖꯤꯟ ꯇꯧꯔꯒ ꯊꯥꯒꯠꯂꯛꯄꯅꯦ꯫ ꯁꯦ ꯃꯌꯥꯝꯗ ꯁꯦꯡꯗꯣꯛꯄꯒꯤ ꯑꯩ ꯂꯥꯏꯚꯁꯦ ꯊꯥꯖꯔꯛꯄꯅꯦ꯫ ꯀ꯭ꯂꯕꯀꯤ ꯆꯦ ꯆꯥꯡꯗꯣ ꯃꯣꯏ ꯑꯍꯜ ꯂꯃꯟꯒꯤ ꯁꯣꯏ ꯌꯥꯎꯔꯤ ꯍꯥꯏꯕꯗꯣ꯫ ꯃꯣꯏ ꯑꯍꯜ ꯂꯃꯟꯒꯤ ꯁꯣꯏ ꯁꯥꯡꯁꯨ ꯌꯥꯎꯔꯤ ꯁꯤꯗ꯫ ꯑꯩ ꯀꯩꯗꯧꯕꯒꯤ ꯃꯣꯏ ꯃꯌꯨꯝꯗ ꯄꯨꯔꯤꯅꯣ? ꯃꯣꯏꯅ ꯄꯥꯝꯗ ꯇꯥꯔꯒꯗꯤ ꯈꯨꯗꯛꯇ ꯑꯗꯨꯝ "ꯑꯩꯈꯣꯏ ꯄꯥꯝꯗ꯭ꯔꯦ ꯅꯨꯄꯤꯁꯦ" ꯍꯥꯏꯔꯒ ꯑꯗꯨꯝ ꯂꯣꯏꯁꯤꯟꯅꯈꯤꯕ ꯌꯥꯏ꯫ ꯅꯝꯃꯤꯔꯣ? ꯂꯣꯏꯅ ꯁꯨꯅꯕ ꯅꯝꯃꯣ꯫ ꯃꯣꯏ ꯑꯍꯟꯒꯤ ꯁꯤ ꯁꯣꯏ ꯌꯥꯎꯕꯅꯦ꯫ ꯍꯥꯟꯅ ꯃꯣꯏ ꯑꯍꯟꯒꯤ ꯁꯣꯏ ꯌꯥꯎꯕꯅꯦ꯫ ꯀ꯭ꯂꯕꯀꯤ ꯆꯦ ꯆꯥꯡ꯫ ꯑꯗꯨꯅꯤ ꯃꯌꯥꯝꯅ ꯍꯧꯖꯤꯛ ꯍꯧꯖꯤꯛ ꯊꯥꯒꯠꯂꯛꯏꯗꯣ, ꯏꯁꯥꯅꯁꯨ ꯌꯥꯅꯤꯡꯗꯦ꯫ ꯀꯩꯗꯧꯕꯩ ꯔꯦꯞ ꯀꯦꯁ ꯄꯥꯟꯗꯣꯏꯅꯣ ꯃꯣꯏꯅ? ꯑꯩ ꯄꯥꯝꯗ ꯇꯥꯔꯒꯗꯤ ꯀꯩꯗꯧꯕꯒꯤ ꯋꯥꯔꯣꯏꯄꯣꯠ, ꯑꯗꯨꯒꯤ ꯃꯇꯨꯡꯗ ꯀꯩꯗꯧꯕꯒꯤ ꯑꯃꯨꯛ ꯋꯥꯔꯣꯏꯄꯣꯠ ꯄꯨꯗꯣꯏꯅꯣ ꯃꯣꯏꯅ? ꯑꯩ ꯍꯧꯖꯤꯛ ꯍꯧꯖꯤꯛ ꯀꯩꯅꯣꯗ ꯂꯩꯔꯦ, ꯏꯝꯐꯥꯜ ꯌꯧꯔꯛꯑꯦ, ꯏꯝꯐꯥꯜꯗ ꯌꯧꯖꯔꯛꯑꯕꯅꯦ꯫ ꯑꯩꯁꯨ ꯍꯧꯖꯤꯛ ꯑꯩꯒꯤ ꯋꯥꯍꯪ ꯄꯥꯎꯍꯪ ꯑꯝꯇ ꯆꯠꯊꯕ ꯂꯩꯇ꯭ꯔꯤ꯫ ꯑꯩꯈꯣꯏꯁꯨ ꯁꯤꯗ ꯂꯩꯀꯥꯏ ꯀ꯭ꯂꯕ ꯏꯕꯨꯡ ꯃꯌꯥꯝꯒ, ꯃꯩꯔꯥ ꯄꯥꯏꯕꯤ ꯃꯌꯥꯝꯒ ꯃꯤꯇꯤꯡ, ꯍꯥꯏꯗꯤ ꯃꯣꯏꯅꯁꯨ ꯂꯩꯀꯥꯏ, ꯑꯩꯒꯤꯁꯨ ꯂꯩꯀꯥꯏ ꯄꯥꯟꯕꯅꯤꯅ, ꯑꯩ ꯂꯩꯀꯥꯏꯁꯤꯗ ꯊꯧꯗꯣꯛ ꯊꯣꯛꯈꯤꯕꯅꯤꯅ ꯃꯣꯏꯒꯁꯨ ꯋꯥꯔꯤ ꯋꯥꯇꯩ ꯁꯥꯟꯅꯕꯒꯤ ꯀꯩꯅꯣ ꯉꯁꯤꯁꯦ ꯑꯩꯅ ꯊꯦꯡꯅꯁꯨ ꯌꯧꯔꯛꯑꯦ ꯁꯤꯗ ꯏꯝꯐꯥꯜꯗ꯫ ꯑꯗꯣ ꯃꯣꯏꯒꯁꯨ ꯋꯥꯔꯤ ꯁꯥꯟꯅꯔꯦ꯫ ꯑꯗꯣ ꯍꯌꯦꯡꯁꯨ ꯃꯈꯥ ꯇꯥꯅ ꯑꯩꯈꯣꯏꯁꯨ ꯆꯠꯊꯈꯤꯒꯅꯤ꯫ ꯑꯁꯦꯡꯕ ꯋꯥꯗꯤ ꯑꯩꯁꯨ ꯀꯩꯅꯣ ꯇꯧꯔ, ꯑꯩꯁꯨ ꯁꯤꯕꯐꯥꯎ ꯀꯤꯁꯜꯂꯛꯇ꯭ꯔꯦ ꯁꯤꯒꯤꯁꯤꯗꯗꯤ꯫ ꯃꯣꯏꯅ ꯆꯦꯟꯕꯁꯨ ꯁꯨꯛꯌꯥ ꯌꯥꯔꯣꯏ, ꯃꯔꯟ ꯃꯊꯨꯝ ꯄꯥꯏꯔꯦꯅ, ꯄꯩꯁꯥ ꯄꯥꯏꯔꯦꯅ ꯑꯩꯈꯣꯏꯗ ꯑꯣꯟꯈꯠꯂꯛꯄꯗꯨꯁꯨ ꯌꯥꯔꯣꯏ꯫ ꯃꯣꯏꯅ ꯊꯥꯗꯣꯛꯀꯦ ꯊꯥꯗꯣꯛꯈꯤꯁꯅꯨ, ꯑꯩꯅ ꯂꯨꯞꯇꯨꯗ ꯇꯥꯛꯈꯤꯕꯁꯨ ꯂꯩꯇꯦ, ꯑꯩꯅ ꯀꯩꯅꯣ ꯇꯧꯈꯤꯕꯁꯨ ꯂꯩꯇꯦ, ꯃꯣꯏꯗ ꯆꯦ ꯊꯥꯖꯤꯟꯈꯤꯕꯁꯨ ꯂꯩꯇꯦ꯫ ꯀꯅꯥꯅ ꯅꯤꯛꯏꯅꯣꯁꯨ ꯈꯪꯗꯦ, ꯃꯣꯏ ꯃꯁꯥꯅ ꯅꯨꯄꯥ ꯏꯃꯨꯡꯅ ꯇꯧꯔꯒ ꯇꯧꯍꯜꯂꯤ ꯄꯣꯠꯂꯥꯁꯨ ꯈꯪꯗꯦ꯫ ꯑꯩꯗꯤ ꯑꯆꯨꯝꯕ ꯂꯣꯏ ꯍꯥꯏꯗꯣꯛꯀꯅꯤ꯫ ꯑꯩ ꯔꯣꯃꯥꯔꯤꯌꯣꯗ ꯂꯩꯒꯦꯁꯨ ꯈꯟꯗ꯭ꯔꯦ꯫ ꯑꯁꯤꯅꯦ ꯃꯌꯥꯝꯗ ꯑꯩꯅ ꯁꯦꯡꯗꯣꯛꯂꯛꯏꯁꯦ꯫ ꯍꯧꯖꯤꯛꯇ ꯚꯤꯗꯤꯑꯣꯗꯣ ꯑꯩꯅ ꯊꯦꯡꯅꯕꯗꯒꯤ ꯂꯥꯏꯚꯁꯦ ꯊꯥꯗꯣꯔꯛꯄꯅꯦ ꯑꯩꯅ꯫ ꯃꯇꯝꯗꯨꯗ ꯃꯣꯏꯅ ꯑꯩ ꯀꯩ ꯄꯥꯝꯗ ꯇꯥꯔꯒꯗꯤ ꯃꯇꯝꯗꯨꯗ ꯑꯗꯨꯝ ꯂꯣꯏꯁꯤꯟꯅꯈꯤꯕ ꯌꯥꯕ ꯄꯣꯠꯇꯣ, ꯍꯧꯖꯤꯛꯇ ꯃꯣꯏꯅ ꯑꯩ ꯆꯦꯜꯂꯨꯔꯦ ꯈꯣꯠꯂꯨꯔꯦ, ꯑꯩ ꯑꯁꯣꯏꯕ ꯊꯤꯔꯒ ꯃꯣꯏꯅ ꯆꯥꯟꯁ ꯂꯧꯔꯛꯄꯗꯨꯗꯤ ꯁꯨꯛꯌꯥ ꯌꯥꯔꯣꯏꯕ꯫ ꯃꯣꯏ ꯆꯦꯟꯕ ꯁꯨꯛꯌꯥ ꯌꯥꯔꯣꯏꯕ꯫ ꯃꯥꯁꯨ ꯃꯇꯨ ꯊꯤꯔꯝꯃꯤ꯫ ꯃꯥꯁꯨ ꯍꯥꯟꯅ ꯆꯦꯜꯂꯨꯔꯦ ꯈꯪꯉꯦ, ꯑꯩꯁꯨ ꯍꯥꯟꯅ ꯁꯣꯏꯔꯨꯔꯦ ꯈꯪꯉꯕꯅꯤ, ꯏꯕꯥꯅꯤ ꯌꯥꯅꯔꯒ ꯅꯨꯡꯁꯤꯅꯈꯤꯕꯅꯤ꯫ ꯀꯩꯗꯧꯕꯒꯤ ꯃꯥꯅ ꯑꯩ ꯄꯥꯝꯗ ꯇꯥꯔꯒꯗꯤ ꯀꯩꯗꯧꯕꯒꯤ ꯆꯍꯤ 2-3 ꯀꯣꯏꯔꯝꯃꯤꯅꯣꯕ? ꯃꯈꯥꯗ ꯌꯥꯎꯔꯤꯁꯤꯅ ꯔꯣꯃꯥꯔꯤꯌꯣꯒꯤ ꯁꯥꯏꯟꯅꯦ ꯁꯤꯗ ꯌꯥꯎꯔꯤꯁꯦ꯫ ꯈꯨꯔꯥꯏ ꯅꯠꯇ꯭ꯔꯥ? ꯀ꯭ꯂꯕꯀꯤ ꯆꯦ ꯌꯥꯎꯔꯤ ꯑꯩꯒꯤꯗꯤ꯫ ꯁꯤꯗ ꯑꯩ ꯀꯔꯤꯝ ꯀꯤꯗꯦ꯫ ꯑꯩꯒꯤꯗꯤ ꯃꯤꯆꯪ ꯍꯥꯏꯗꯤ ꯑꯩꯒꯤ ꯁꯤꯗ ꯂꯦꯞꯄꯤꯒꯗꯕ, ꯑꯩꯅ ꯂꯥꯜꯂꯨꯗꯕꯅꯤꯅ ꯑꯩꯒꯤꯗꯃꯛꯇꯁꯨ ꯂꯣꯏ ꯂꯦꯞꯄꯤꯔꯤ꯫ ꯑꯗꯨꯅ ꯑꯩ ꯁꯨꯛꯀꯤ ꯀꯤꯗꯦ꯫ ꯃꯤ ꯃꯌꯥꯝꯅ, ꯃꯣꯏꯅ ꯍꯣꯠꯅꯔꯤꯁꯦ ꯑꯩꯁꯦ ꯄ꯭ꯔꯖꯥꯒꯤ ꯃꯃꯥꯡꯗ ꯑꯩꯁꯦ ꯁꯣꯁꯦꯜ ꯃꯦꯗꯤꯌꯥꯒꯤ ꯊ꯭ꯔꯨꯗ ꯑꯩꯁꯦ ꯑꯔꯥꯟꯕ ꯇꯥꯍꯟꯕꯅꯦꯕ ꯃꯣꯏꯅ ꯄꯥꯝꯃꯤꯁꯦ꯫ ꯁꯤꯒꯤ ꯁꯥꯏꯟꯁꯤꯅ ꯑꯩꯈꯣꯏ ꯀ꯭ꯂꯕꯀꯤ ꯑꯍꯜꯁꯤꯡꯅ ꯇꯧꯕꯅꯦ꯫ ꯀ꯭ꯂꯕꯀꯤꯅꯤꯅ ꯍꯥꯏꯌꯨ, ꯀ꯭ꯂꯕꯅ꯫ ꯋꯥꯍꯩ ꯁꯣꯏꯔꯗꯤ ꯌꯥꯔꯣꯏ꯫ ꯑꯁꯤꯒꯨꯝꯕ, ꯃꯥꯒꯨꯝꯕ ꯃꯍꯤꯛꯁꯤꯗꯤ, ꯑꯩ ꯃꯥꯒꯨꯝꯕ ꯃꯍꯤꯛꯁꯤꯗꯤ ꯐꯖꯅ ꯋꯥꯔꯛꯀꯗꯕꯅꯦ꯫ ꯑꯗꯨꯅꯤ ꯑꯩꯅ ꯃꯌꯥꯝꯗ ꯍꯧꯖꯤꯛ ꯁꯦꯡꯗꯣꯛꯆꯔꯛꯏꯁꯦ, ꯂꯥꯟꯅ ꯎꯕꯤꯗꯅꯕ꯫ ꯑꯩꯉꯣꯟꯗꯁꯨ ꯄ꯭ꯔꯦꯁꯔ ꯃꯌꯥꯝ ꯂꯥꯛꯑꯦ, ꯑꯩꯅ ꯂꯥꯟꯅ ꯎꯕꯒꯤ ꯇꯥꯏꯞꯇ ꯃꯦꯁꯦꯖꯁꯨ ꯃꯌꯥꯝ ꯂꯥꯛꯑꯦ꯫ ꯑꯗꯨꯅ ꯃꯌꯥꯝꯗ ꯑꯩꯅ ꯂꯥꯏꯚ ꯊꯥꯔꯒ ꯑꯁꯦꯡꯕꯗꯣ ꯁꯦꯡꯗꯣꯛꯆꯔꯛꯄꯅꯦ꯫ ꯃꯥ ꯅꯨꯄꯤ ꯆꯦꯜꯂꯦ ꯆꯦꯟꯗꯕꯤ ꯐ꯭ꯔꯦꯁ ꯄꯥꯝꯃꯦ ꯍꯥꯏꯔꯗꯤ ꯀꯩꯗꯧꯕꯒꯤ ꯋꯥꯔꯣꯏꯄꯣꯠ ꯄꯨꯕꯤꯔꯤꯅꯣ ꯑꯩꯉꯣꯟꯗ? ꯅꯨꯄꯤ ꯆꯦꯟꯕꯁꯨ ꯍꯦꯟꯅꯕ ꯐꯥꯎꯕ ꯑꯩꯉꯣꯟꯗ ꯀꯣꯜ ꯇꯧꯔꯛꯑꯦ ꯍꯥꯏ꯫ ꯑꯗꯨꯅ ꯑꯩ ꯃꯌꯥꯝꯗꯒꯤꯁꯨ ꯑꯆꯨꯝꯕꯗꯣ ꯁꯦꯡꯗꯣꯛꯆꯔꯛꯄꯅꯦ꯫ ꯃꯌꯥꯝꯅꯁꯨ ꯑꯁꯦꯡꯕꯗꯣ ꯈꯪꯕꯤꯔꯣ, ꯑꯗꯨꯒ ꯖꯁꯇꯣ ꯇꯧꯕꯤꯔꯣ ꯃꯌꯥꯝꯅꯁꯨ꯫ ꯑꯩꯁꯨ ꯆꯦꯜꯂꯣꯏ, ꯑꯩꯁꯨ ꯑꯊꯨꯕ ꯃꯇꯝꯗ ꯑꯩꯒꯤ ꯋꯥꯍꯪ ꯆꯠꯊꯒꯅꯤ, ꯑꯗꯨꯒ ꯃꯌꯥꯝꯅꯁꯨ ꯑꯗꯨꯝ ꯈꯪꯍꯜꯂꯛꯀꯦ꯫ ꯑꯩ ꯂꯥꯏꯚ ꯑꯗꯨꯝ ꯊꯥꯖꯔꯛꯀꯦ ꯁꯤꯒꯤ ꯃꯇꯥꯡꯁꯤꯗ꯫ ꯑꯩꯒꯤ ꯖꯁꯇꯤꯁ ꯐꯪꯗ꯭ꯔꯤ ꯐꯥꯎꯗꯤ ꯑꯩ ꯃꯌꯥꯝꯗ ꯑꯗꯨꯝ ꯁꯤꯌꯔ ꯇꯧꯔꯛꯀꯦ꯫ ꯑꯩꯒꯤꯗꯤ ꯁꯪꯒꯁꯨ ꯂꯩꯖꯗꯦ, ꯕꯦꯛꯒ꯭ꯔꯥꯎꯟꯁꯨ ꯂꯤꯡꯗꯦ ꯃꯣꯏꯗꯧꯅ꯫ ꯑꯗꯨ ꯑꯣꯏꯔꯒꯁꯨ ꯑꯩꯅ ꯂꯥꯜꯂꯨꯗꯕꯅꯤꯅ ꯑꯩ ꯀꯔꯤꯝ ꯀꯤꯗꯦ꯫ ꯁꯤꯒꯤ ꯃꯇꯥꯡꯁꯦ ꯌꯧꯁꯜꯂꯛꯑꯗꯤ ꯑꯩꯐꯥꯎ ꯁꯤꯕ ꯀꯤꯁꯜꯂꯛꯇ꯭ꯔꯦ꯫ ꯃꯣꯏꯒꯤ ꯂꯨꯞꯅ ꯐꯅ ꯌꯥꯝ ꯀꯧꯒꯦꯔꯥ ꯀꯧꯔꯣꯏꯔꯥ, ꯑꯩꯒꯤ ꯖꯁꯇꯤꯁ ꯐꯪꯕ ꯄꯤꯕ ꯉꯝꯗ꯭ꯔꯤ ꯐꯥꯎꯕꯗꯤ ꯅꯨꯄꯥꯁꯨ ꯍꯥꯠꯇꯣꯛꯑꯣ, ꯑꯩꯁꯨ ꯍꯥꯠꯇꯣꯛꯑꯣ ꯍꯥꯏꯕ ꯐꯥꯎ ꯉꯝꯃꯕꯅꯦ ꯑꯩ꯫ ꯊꯦꯡꯉꯁꯨ ꯊꯦꯡꯅ ꯑꯗꯨꯒꯤ ꯁꯦꯡꯗꯣꯔꯛꯀꯦꯅ ꯑꯩꯁꯦ ꯂꯥꯏꯚ ꯊꯥꯖꯔꯛꯄꯅꯦ꯫ ꯑꯩ ꯑꯆꯨꯝꯕꯒꯤꯗꯃꯛꯇ ꯂꯦꯞꯀꯅꯦꯅ ꯃꯌꯥꯝꯗꯁꯨ ꯈꯪꯍꯜꯂꯛꯄꯅꯦ꯫ ꯃꯇꯨꯡ ꯃꯅꯥꯎ ꯑꯩ ꯅꯨꯄꯤ ꯑꯇꯣꯞꯄꯗꯁꯨ ꯊꯣꯛꯇꯅꯕꯅ꯫ ꯎꯔꯦ, ꯎꯔꯦ꯫ ꯃꯌꯥꯝꯁꯨ ꯑꯩꯒꯤꯗꯃꯛꯇ ꯂꯦꯞꯄꯤꯌꯣ, ꯖꯁꯇꯤꯁ ꯐꯪꯅꯕ꯫ ꯑꯇꯣꯞꯄ ꯏꯆꯦ ꯏꯆꯟꯁꯤꯡꯗꯁꯨ ꯁꯤꯒꯨꯝꯕꯁꯦ ꯑꯩꯗꯧꯅ ꯊꯣꯛꯇꯅꯕ꯫ ꯑꯩꯉꯣꯟꯗ ꯄ꯭ꯔꯨꯐ ꯂꯣꯏ ꯂꯩꯔꯤ꯫ ꯃꯥꯅ ꯑꯗꯨ ꯍꯥꯏꯒꯦꯔꯥ, ꯑꯩ ꯆꯦꯜꯂꯦ ꯈꯪꯕꯗꯒꯤ ꯅꯨꯄꯤ ꯀꯜꯄꯅꯥꯒ ꯀꯣꯏꯅꯔꯒ ꯆꯦꯟꯕꯅꯤ ꯈꯣꯠꯄꯅꯤ ꯍꯥꯏꯒꯦꯔꯥ, ꯀꯩꯗꯧꯕꯒꯤ ꯃꯥꯅ ꯑꯩ ꯆꯦꯜꯂꯦ, ꯑꯗꯨꯒꯤ ꯃꯃꯥꯡꯗꯁꯨ ꯏꯕꯥꯅꯤ ꯀꯣꯜ ꯍꯤꯁꯇ꯭ꯔꯤ, ꯚꯤꯗꯤꯑꯣ ꯀꯣꯜ ꯇꯧꯅꯕꯒꯤ ꯂꯣꯏꯅ ꯂꯩꯔꯤ ꯑꯩꯉꯣꯟꯗ ꯔꯦꯀꯣꯔꯠ꯫ ꯃꯌꯥꯝꯗꯁꯨ ꯑꯗꯨꯝ ꯃꯇꯥꯡ ꯆꯥꯅ ꯑꯗꯨꯝ ꯑꯩ ꯎꯠꯆꯔꯛꯀꯦ꯫ ꯅꯨꯄꯥ ꯃꯌꯨꯝꯅ ꯑꯩꯉꯣꯟꯗ ꯍꯧꯖꯤꯛ ꯐꯥꯎꯕ ꯋꯥꯍꯩ ꯑꯝꯇ ꯍꯥꯏꯔꯛꯇ꯭ꯔꯤ, ꯀꯣꯜꯐꯥꯎ ꯇꯧꯔꯛꯇꯦ꯫ ꯃꯣꯏꯒꯤ, ꯍꯣꯏꯅꯦ, ꯃꯥꯅ ꯑꯩ ꯄꯥꯝꯗ꯭ꯔꯁꯨ ꯅꯨꯄꯤ ꯆꯦꯜꯂꯨꯔꯦ ꯐꯔꯦ꯫ ꯃꯤꯑꯣꯏꯕꯒꯤ ꯋꯥꯍꯩꯗ ꯃꯣꯏꯅ ꯑꯍꯟ ꯊꯥꯔꯛꯑꯒ ꯑꯩꯈꯣꯏ ꯏꯆꯥꯗꯣ ꯁꯨꯃꯥꯏꯅ ꯅꯨꯄꯤ ꯆꯦꯜꯂꯦ ꯈꯣꯠꯂꯦ ꯍꯥꯏꯕ ꯃꯇꯝꯗ ꯑꯩꯈꯣꯏꯒꯤ ꯑꯍꯟꯁꯤꯡꯅ ꯀꯔꯤꯝ ꯀꯩꯅꯣ ꯇꯧꯒꯗꯕꯁꯨ ꯂꯩꯇꯦ, ꯑꯗꯨꯁꯨ ꯍꯥꯏꯔꯛꯇꯦ ꯃꯣꯏꯅ꯫ ꯑꯩꯒꯤ ꯃꯃꯥꯡꯗ ꯂꯥꯏꯚ ꯊꯥꯕꯒꯤ ꯃꯇꯥꯡꯗꯁꯨ ꯃꯥꯅ ꯑꯩꯉꯣꯟꯗ, ꯑꯩꯅ ꯂꯥꯏꯚ ꯊꯥꯔꯒ ꯑꯁꯦꯡꯕ ꯍꯥꯏꯗꯣꯛꯀꯅꯤ ꯍꯥꯏꯕ ꯃꯇꯝꯗꯁꯨ ꯃꯥꯅ ꯑꯩꯕꯨ ꯗꯞ ꯇꯧꯔꯒ ꯀꯤꯍꯟꯈꯤ꯫ ꯃꯦꯁꯦꯖꯇꯨꯗꯤ ꯃꯥꯅ ꯑꯩ ꯂꯥꯏꯚ ꯊꯥꯔꯤ ꯃꯅꯨꯡꯗꯨꯗ ꯃꯥꯅ ꯂꯣꯏ ꯗꯤꯂꯤꯠ ꯇꯧꯔꯛꯑꯦ꯫ ꯑꯗꯨꯒꯤ ꯁ꯭ꯀ꯭ꯔꯤꯟꯁꯣꯠꯁꯨ ꯂꯧꯔꯒ ꯊꯝꯃꯤ ꯑꯩꯅ, ꯑꯗꯨ ꯃꯌꯥꯝꯗꯁꯨ ꯎꯠꯆꯔꯛꯀꯦ꯫ ꯑꯗꯨꯝ ꯃꯥꯅ ꯑꯩ, ꯅꯪꯅ ꯂꯥꯏꯚ ꯊꯥꯔꯒ ꯑꯗꯨꯃꯥꯏꯅ ꯇꯧꯔꯒꯗꯤ ꯅꯣꯏ ꯏꯃꯨꯡ ꯃꯅꯨꯡꯗꯣ ꯑꯋꯥꯕ ꯇꯥꯒꯅꯤ ꯈꯣꯠꯀꯅꯤ, ꯍꯥꯟꯅꯒꯤꯗꯧꯅ ꯅꯪ ꯑꯗꯨ ꯄꯥꯝꯕ꯭ꯔꯥ ꯈꯣꯠꯄ꯭ꯔꯥ ꯀ ꯌꯥꯝ ꯍꯥꯏꯔꯛꯑꯦ ꯑꯩꯉꯣꯟꯗ꯫ ꯑꯗꯣ ꯑꯩ ꯑꯆꯨꯝꯕꯒꯤꯗꯃꯛꯇ ꯀꯤꯗꯕꯅꯤꯅ ꯑꯩꯅ ꯂꯥꯏꯚꯇꯣ ꯊꯥꯒꯦꯅ ꯊꯥꯔꯛꯄꯅꯦ꯫ ꯑꯩꯅ ꯂꯥꯏꯚ ꯊꯥꯕ ꯃꯅꯨꯡꯗ ꯑꯩꯒꯤ ꯚꯤꯗꯤꯑꯣ ꯃꯇꯦꯛ ꯑꯃ ꯑꯍꯥꯟꯕ ꯍꯧꯔꯛꯄꯩꯗ ꯆꯞꯄꯤꯗꯣ, ꯃꯥꯅ ꯑꯅꯤꯔꯛ ꯀꯣꯜ ꯇꯧꯔꯛꯑꯝꯃꯦꯕ ꯑꯩꯉꯣꯟꯗ, ꯑꯩꯅ ꯄꯥꯏꯗꯕꯅꯦꯕ꯫ ꯑꯗꯨꯒꯤ ꯑꯩꯅ ꯍꯦꯛ ꯀꯩꯅꯣ, ꯂꯥꯏꯚꯇꯣ ꯍꯦꯛ ꯂꯣꯏꯁꯤꯜꯂꯛꯄꯗ ꯃꯥꯅ ꯑꯩꯁꯦ ꯕ꯭ꯂꯣꯛ ꯂꯣꯏ ꯄꯤ ꯂꯩꯔꯝꯃꯦꯕ꯫ ꯑꯩꯉꯣꯟꯗ ꯄꯩꯁꯥꯅꯒ ꯌꯥꯔꯣꯏ ꯍꯧꯖꯤꯛ꯫ ꯃꯦꯁꯦꯖꯁꯨ ꯃꯥꯅ ꯑꯩꯉꯣꯟꯗ ꯗꯞ ꯇꯧꯔꯒ ꯊꯥꯔꯛꯈꯤꯕ ꯃꯦꯁꯦꯖ ꯃꯌꯥꯝꯗꯨꯁꯨ ꯃꯥꯅ ꯂꯣꯏ ꯗꯤꯂꯤꯠ ꯇꯧꯔ ꯂꯩꯔꯝꯃꯦꯕ꯫ ꯃꯣꯏꯅ ꯍꯧꯖꯤꯛ ꯆꯦꯟꯐꯝ ꯂꯩꯇꯕꯒꯤ ꯑꯩꯒꯤ ꯏꯔꯥꯟ ꯊꯤꯔꯒ ꯑꯩꯕꯨ ꯅꯝꯗꯅ ꯂꯥꯟꯍꯟꯕꯒꯤ ꯀꯩꯅꯣꯒꯤ ꯈꯨꯗꯣꯡꯆꯥꯕꯗꯣ ꯂꯧꯔꯒꯅꯦꯕ ꯃꯣꯏꯅ ꯍꯧꯖꯤꯛ ꯊꯥꯒꯠꯂꯛꯏ ꯃꯌꯥꯝꯁꯦ꯫ ꯑꯩ ꯅꯨꯄꯥꯗꯨꯒ ꯄꯥꯎ ꯐꯥꯎꯅꯗ꯭ꯔꯦ꯫ ꯑꯩꯅ ꯃꯥ ꯆꯦꯜꯂꯦ ꯍꯥꯏꯕꯁꯦ ꯑꯩꯉꯣꯟꯗ ꯁꯨꯛꯇꯥꯛ ꯇꯥꯛꯑꯝꯗꯦꯕ꯫ ꯑꯩꯅ ꯃꯥꯁꯦ ꯐ꯭ꯔꯥꯏꯗꯦ ꯅꯨꯃꯤꯠꯇ ꯆꯦꯟꯕꯅꯦ, ꯏꯔꯥꯏ ꯅꯨꯃꯤꯠꯇ ꯆꯦꯜꯂ ꯃꯇꯨꯡꯗ ꯃꯥꯁꯦ ꯑꯩꯒ ꯑꯗꯨꯝ ꯄꯥꯎ ꯐꯥꯎꯅꯔꯤ꯫ ꯅꯨꯡꯗꯥꯡꯗꯁꯨ ꯑꯗꯨꯝ ꯐꯣꯟ ꯄꯥꯏꯔꯒ ꯇꯨꯝꯃꯤ꯫ ꯃꯥꯁꯦ ꯀꯃꯥꯏꯅ ꯇꯧꯔꯒ ꯑꯩꯉꯣꯟꯗ ꯂꯣꯠꯂꯤꯅꯣ? ꯍꯣꯏ, ꯅꯣꯡ ꯅꯤꯅꯤꯃꯨꯛꯇꯤ ꯃꯥꯅ ꯐꯣꯟꯁꯦ, ꯑꯩ ꯐꯣꯟꯁꯦ ꯌꯥꯗ꯭ꯔꯦ, ꯏꯁꯤꯡ ꯆꯪꯉꯦ, ꯁꯦꯝꯗꯣꯏꯅꯦ ꯈꯣꯠꯇꯣꯏꯅꯦ ꯍꯥꯏꯔꯒ, ꯑꯗꯨ ꯃꯔꯛꯇꯨꯗꯤ ꯏꯕꯥꯅꯤꯁꯦ ꯄꯥꯎ ꯐꯥꯎꯅꯕꯗꯣ ꯈꯔ ꯂꯠꯈ꯭ꯔꯦꯕ꯫ ꯑꯗꯨꯏ ꯃꯅꯨꯡꯗ ꯑꯣꯏꯗꯣꯏꯅꯦꯕ ꯃꯥ ꯅꯨꯄꯤ ꯆꯦꯜꯂꯤꯁꯦ꯫ ꯑꯩꯅ ꯀꯩꯒꯨꯝꯕ ꯃꯥꯁꯦ ꯅꯨꯄꯤ ꯆꯦꯜꯂꯦ ꯐꯥꯔꯝꯗ ꯇꯥꯔꯒꯗꯤ ꯍꯧꯖꯤꯛ ꯐꯥꯎꯕ ꯑꯗꯨꯝ ꯑꯩ ꯄꯥꯎ ꯐꯥꯎꯅꯈꯤꯅꯦꯕ ꯃꯥꯁꯦ꯫ ꯍꯧꯖꯤꯛꯀꯤ ꯂꯨꯞꯅ ꯊꯥꯗꯣꯔꯛꯏꯗꯣ ꯑꯩꯉꯣꯟꯗ ꯀꯣꯜ ꯑꯝꯇ ꯂꯥꯛꯇꯦ꯫ ꯑꯩꯅ ꯆꯦ ꯊꯥꯈꯤꯕꯁꯨ ꯂꯩꯇꯦ꯫ ꯃꯣꯏꯅ ꯀꯧꯔꯛꯄꯒꯤ ꯀꯣꯜ ꯑꯝꯇ ꯂꯥꯛꯇꯦ꯫ ꯍꯣꯏ, ꯑꯍꯥꯟꯕꯗꯕꯨꯗꯤ ꯀꯣꯜ ꯇꯧꯔꯛꯑꯝꯃꯤ ꯑꯩꯉꯣꯟꯗ꯫ ꯑꯗꯣ ꯑꯩꯅ ꯆꯤꯡꯅꯕ ꯂꯩꯕꯗꯒꯤ ꯃꯣꯏꯗ ꯑꯩꯅ ꯆꯦꯁꯦ ꯊꯥꯖꯤꯟꯈꯤꯗꯕꯅꯦ꯫ ꯑꯗꯣ ꯃꯈꯥ ꯇꯥꯅ ꯃꯣꯏꯅ ꯑꯗꯨꯝ ꯁꯝꯊꯔꯒ, ꯁꯤ ꯇꯧꯔꯦ, ꯑꯗꯨ ꯇꯧꯔꯦ, ꯃꯥ ꯔꯣꯁꯀꯤ ꯋꯥꯍꯪ ꯄꯥꯎꯍꯪ ꯍꯪꯉꯦ ꯈꯣꯠꯂꯦ, ꯁꯦꯡꯗꯣꯛꯈ꯭ꯔꯦ ꯀꯥꯏꯅꯒ ꯊꯥꯗꯣꯔꯛꯄꯗꯨꯗꯤ ꯃꯣꯏꯒꯤ ꯏꯃꯨꯡ ꯃꯅꯨꯡꯒꯤ ꯀꯣꯛ ꯁꯥꯟꯅꯕꯒꯤ ꯇꯥꯏꯞꯇ ꯇꯧꯁꯜꯂꯛꯑꯦꯕ꯫ ꯑꯩꯁꯨ ꯍꯧꯖꯤꯛ ꯑꯩꯅ ꯈꯪꯗꯕꯁꯨ ꯃꯌꯥꯝ ꯂꯩꯔꯝꯒꯅꯤ, ꯃꯥꯅ ꯅꯨꯄꯤ ꯀꯌꯥꯅꯣ ꯁꯨꯃꯥꯏꯅ ꯁꯥꯟꯅꯔꯝꯗꯣꯏꯁꯦ꯫ ꯑꯩ ꯖꯤꯔꯤꯗ ꯆꯠꯈꯤꯕ ꯀꯨꯏꯗ꯭ꯔꯤ, ꯊꯥ ꯑꯃꯗꯤ ꯈꯔ ꯍꯦꯜꯂꯛꯑꯦ, ꯊꯥ 2ꯒꯤ ꯃꯅꯨꯡꯁꯤꯗꯅꯦꯕ ꯃꯥꯅ ꯑꯩꯉꯣꯟꯗ ꯁꯨꯃꯥꯏꯅ ꯇꯧꯔꯒ ꯅꯨꯄꯤ ꯆꯦꯜꯂꯤꯁꯦ꯫ ꯏꯕꯥꯅꯤ ꯈꯠꯅ ꯆꯩꯅꯈꯤꯕ ꯀꯔꯤꯝ ꯂꯩꯇꯦ, ꯑꯗꯨꯝ ꯄꯥꯎ ꯐꯥꯎꯅꯩ ꯐꯖ ꯐꯖꯅ꯫ ꯃꯥꯅ ꯑꯩꯕꯨ ꯑꯗꯨꯝ ꯊꯦꯝꯃ ꯊꯦꯝꯃꯒ ꯊꯝꯈꯤꯕꯅꯦ꯫ ꯑꯩꯅ ꯀꯩꯒꯨꯝꯕ ꯃꯥ ꯅꯨꯄꯤ ꯆꯦꯜꯂꯦ ꯈꯣꯠꯂꯦꯁꯦ ꯈꯪꯉꯝꯗ ꯇꯥꯔꯒꯗꯤ ꯍꯧꯖꯤꯛ ꯐꯥꯎꯕꯁꯦ ꯑꯗꯨꯝ ꯈꯪꯉꯝꯃꯣꯏꯕ, ꯑꯩꯅ ꯄꯥꯎ ꯑꯗꯨꯝ ꯐꯥꯎꯅꯈꯤꯅꯦꯕ꯫ ꯑꯗꯨꯅꯦ ꯃꯌꯥꯝꯗ ꯑꯩꯅ ꯊꯦꯡꯉꯁꯨ ꯊꯦꯡꯅ ꯂꯥꯏꯚ ꯊꯥꯔꯛꯑꯒ ꯁꯦꯡꯗꯣꯛꯆꯔꯛꯏꯁꯦ꯫ ꯃꯌꯥꯝꯅ ꯁꯞꯄꯣꯔꯠ ꯑꯝꯇ ꯇꯧꯕꯤꯌꯣ꯫ ꯃꯥꯅ ꯑꯩꯕꯨ ꯊꯦꯝꯃ ꯊꯦꯝꯃꯒ ꯊꯝꯈꯤꯕꯅꯦ꯫ ꯁꯨꯃꯥꯏꯅ ꯆꯍꯤ 4 ꯁꯨꯖꯜꯂꯛꯇꯣꯔꯦ ꯏꯕꯥꯅꯤ ꯈꯪꯅꯔꯛꯏꯁꯦ꯫ ꯃꯥꯅ ꯑꯩꯕꯨ ꯀꯣꯔꯠ ꯃꯦꯔꯤꯖ ꯇꯧꯔꯒ, ꯀꯣꯔꯠ ꯃꯦꯔꯤꯖ ꯇꯧꯗꯣꯏꯅꯤ, ꯀꯣꯔꯠ ꯃꯦꯔꯤꯖ ꯇꯧꯗꯣꯏꯅꯤ ꯍꯥꯏꯔ ꯍꯥꯏꯔꯒ ꯊꯦꯝꯃꯒ ꯊꯝꯈꯤꯕꯅꯤ꯫ ꯍꯟꯗꯛꯀꯤ ꯆꯍꯤꯒꯤ ꯗꯤꯁꯦꯝꯕꯔ ꯂꯥꯛꯄꯁꯤꯗ ꯏꯕꯥꯅꯤ ꯀꯣꯔꯠ ꯃꯦꯔꯤꯖ ꯇꯧꯁꯤ, ꯇꯧꯗꯣꯏꯅꯤ ꯈꯣꯠꯇꯣꯏꯅꯤ ꯍꯥꯏꯔꯒ ꯑꯗꯨꯃꯥꯏꯅ ꯊꯦꯝꯃ ꯊꯦꯝꯃ ꯊꯝꯈꯤꯕꯅꯤ꯫ ꯃꯥꯁꯦ ꯃꯦꯇ꯭ꯔꯤꯛꯁꯨ ꯑꯅꯤꯔꯛ ꯍꯟꯖꯤꯜꯂꯦ, ꯑꯍꯨꯝꯔꯛ ꯍꯟꯖꯤꯜꯂꯦ ꯍꯥꯏꯕ꯭ꯔꯥ ꯀꯩꯅꯣꯝ ꯇꯧꯕꯅꯦꯕ꯫ ꯑꯗꯨꯏ ꯃꯦꯇ꯭ꯔꯤꯛ ꯊꯥꯗ꯭ꯔꯤꯉꯩ ꯃꯃꯥꯡꯗꯅꯦꯕ ꯃꯥꯅ ꯅꯨꯄꯤ ꯑꯃ ꯆꯦꯜꯂꯝꯃꯤꯁꯦ꯫ ꯃꯥ ꯃꯁꯥꯃꯛꯅꯅꯦ ꯑꯩꯉꯣꯟꯗ ꯍꯥꯏꯔꯤꯁꯦ, ꯃꯥ ꯃꯦꯇ꯭ꯔꯤꯛ ꯑꯍꯨꯝꯔꯛ ꯊꯥꯔꯦꯅ꯫ ꯏꯕꯥꯅꯤ ꯆꯦꯟꯕꯩ ꯃꯇꯥꯡꯗꯨꯁꯨ ꯃꯥ ꯑꯦꯛꯖꯥꯝ ꯊꯥꯕ ꯆꯠꯍꯧꯗ꯭ꯔꯦꯅ ꯃꯌꯨꯝꯗꯒꯤ ꯃꯈꯨꯔꯥꯅ ꯐꯨꯕꯗꯒꯤ ꯃꯥꯁꯦ ꯈꯠꯅ ꯆꯩꯅꯔꯒ ꯃꯌꯨꯝꯗꯒꯤ ꯁꯥꯎꯔ ꯊꯣꯛꯂꯛꯑꯒꯅꯦꯕ ꯑꯩꯒ ꯆꯦꯜꯂꯁꯦ ꯈꯣꯠꯂꯁꯦ ꯍꯥꯏꯔꯒ ꯆꯦꯟꯈ꯭ꯔꯤꯗꯣ ꯁꯦꯅꯥꯄꯇꯤꯗ꯫ ꯑꯗꯨ ꯁꯦꯡꯗꯣꯔꯛꯀꯦꯅ ꯑꯩꯁꯦ ꯍꯧꯖꯤꯛ ꯂꯥꯏꯚꯁꯦ ꯊꯥꯖꯔꯛꯄꯅꯦ꯫ ꯑꯗꯣ ꯊꯦꯡꯁꯨ ꯊꯦꯡꯉꯦ, ꯂꯥꯏꯚꯁꯦ ꯂꯣꯏꯁꯤꯟꯖꯔꯒꯦ꯫